ꯚꯥꯏ, ꯂꯨꯍꯣꯡꯕ ꯍꯥꯏꯕꯁꯤ ꯀꯔꯤꯅꯣ ꯍꯥꯏꯅ ꯍꯪꯂꯕꯗꯤ ꯀꯔꯝꯍꯥꯏꯅ ꯗꯤꯐꯥꯏꯟ ꯇꯧꯕ ꯌꯥꯏ? ꯚꯥꯏ, ꯂꯨꯍꯣꯡꯕ ꯍꯥꯏꯕꯁꯦ ꯐꯖꯔꯕ ꯎꯃꯪ ꯑꯃꯒꯨꯝꯅ ꯆꯥꯡꯗꯝꯅꯕ ꯌꯥꯏ꯫ ꯃꯗꯨꯗ ꯅꯣꯡꯁꯥꯁꯤꯡꯅ ꯁꯖꯤꯁꯤꯡꯕꯨ ꯁꯔꯥꯛ ꯇꯝꯕ ꯑꯗꯨꯅꯤ ꯍꯥꯏꯅ ꯗꯤꯐꯥꯏꯟ ꯇꯧꯕꯅ ꯍꯦꯟꯅ ꯐꯖꯒꯅꯤ ꯈꯜꯂꯤ꯫ ꯇꯥꯃꯣ, ꯇꯥꯃꯣ, ꯑꯩꯈꯣꯏꯒꯤꯅꯦ ꯀꯀꯥꯗꯨꯗꯤꯅꯦ, ꯃꯥꯅ ꯁꯤꯒꯗꯕ ꯊꯥ ꯑꯃ ꯋꯥꯠꯂꯤꯉꯩꯗꯅꯦ, ꯃꯥꯅ ꯁꯤꯒꯗꯕ ꯇꯥꯔꯤꯛꯀ ꯍꯥꯟꯅ ꯂꯣꯏꯅ ꯈꯪꯕ ꯉꯝꯃꯦ ꯌꯦꯡꯉꯣ꯫ ꯑꯦ, ꯍꯩꯃꯥ, ꯑꯗꯨꯗꯤ ꯀꯃꯥꯏꯅ ꯈꯪꯕ ꯉꯝꯂꯤꯕ ꯃꯥꯗꯤ? ꯃꯥꯅ ꯀꯦꯁ ꯂꯦꯞꯄꯤꯕ ꯃꯈꯣꯏꯒꯤ ꯀꯣꯔꯠꯀꯤꯅꯦ ꯖꯖ ꯑꯆꯧꯕꯗꯨꯅ ꯍꯥꯏꯕꯗꯒꯤ ꯈꯪꯕꯅꯤꯗ꯫ ꯍꯥ? ꯃꯔꯨꯞ, ꯑꯩꯒꯤ ꯅꯨꯄꯤꯗꯣ ꯉꯔꯥꯡ ꯁꯤꯔꯦ꯫ ꯑꯩꯅꯅꯦ ꯀꯞꯅꯅꯕ ꯀꯟꯅ ꯍꯣꯠꯅꯕꯅꯦꯕꯀꯣ, ꯑꯗꯣ ꯄꯤꯗꯤ ꯁꯨꯡꯇꯥ ꯇꯥꯎ ꯌꯥꯗ꯭ꯔꯦ꯫ ꯀꯃꯥꯏꯅ ꯇꯧꯅꯤ ꯃꯔꯨꯞ? ꯍꯦꯔꯥ ꯃꯔꯨꯞ, ꯑꯗꯨꯒꯤꯕꯨ ꯌꯥꯝ ꯂꯥꯏꯗ꯫ ꯃꯥꯗꯣ ꯑꯃꯨꯛ ꯍꯤꯡꯒꯠꯂꯒꯅꯦ ꯅꯪꯒꯤ ꯅꯅꯥꯛꯇ ꯂꯥꯛꯂꯦ ꯍꯥꯏꯅ ꯅꯪ ꯋꯥꯈꯜꯗ ꯈꯜꯂꯣ꯫ ꯑꯗꯨꯝ ꯃꯁꯥꯅ ꯄꯤ ꯇꯥꯖꯔꯛꯑꯗꯕꯅꯦ꯫ ꯏꯕꯨꯡꯉꯣ, ꯏꯆꯥꯅꯅꯦ ꯉꯁꯤ ꯁ꯭ꯀꯨꯜꯗꯒꯤ ꯉꯟꯇꯥ ꯌꯨꯝꯗ ꯍꯜꯂꯛꯏꯁꯤꯕꯣ ꯀꯔꯤꯒꯤꯅꯣ? ꯑꯗꯨꯕꯨꯔꯣ ꯏꯃꯥ, ꯑꯩꯅꯅꯦ ꯑꯣꯖꯥꯅ ꯍꯪꯕ ꯋꯥꯍꯪ ꯑꯃ ꯄꯥꯎꯈꯨꯝ ꯄꯤꯕ ꯉꯝꯕꯒꯤꯅꯦ꯫ ꯑꯗꯨꯅꯤꯗꯅ ꯏꯆꯥꯗꯤ꯫ ꯏꯆꯥꯗꯅꯦ ꯑꯣꯖꯥꯅ ꯀꯔꯤ ꯋꯥꯍꯪ ꯍꯪꯕꯒꯤꯅꯣ ꯏꯆꯥꯅ ꯄꯥꯎꯈꯨꯝ ꯆꯨꯝꯅ ꯄꯤꯔꯨꯔꯤꯗꯨꯕꯣ? ꯑꯗꯨꯕꯨꯔꯣ ꯏꯃꯥ, ꯑꯩꯈꯣꯏꯒꯤ ꯑꯣꯖꯥ ꯍꯟꯗꯛꯇ ꯆꯪꯂꯛꯄ ꯑꯣꯖꯥ ꯃꯤꯁ ꯅꯨꯄꯤꯗꯣ, ꯑꯗꯨꯗ ꯏꯔꯦꯖꯔꯅ ꯊꯥꯕꯗꯣ ꯀꯅꯥꯅꯅꯣ ꯍꯥꯏꯅ ꯑꯣꯖꯥꯅ ꯍꯪꯕ꯫ ꯑꯗꯨꯗ ꯑꯩꯅꯅꯦ ꯍꯥꯏꯅꯅꯦ ꯆꯨꯝꯅ ꯄꯥꯎꯈꯨꯝ ꯄꯤꯔꯨꯕꯩꯅꯦ ꯏꯃꯥ꯫ I Love You Cable Network Televisionꯅ ꯍꯧꯖꯤꯛ ꯐꯥꯎꯕꯒꯤ ꯃꯔꯨꯑꯣꯏꯕ ꯄꯥꯎ ꯈꯔꯗꯪ ꯄꯤꯖꯔꯤ꯫ ꯄꯥꯎ ꯄꯤꯖꯔꯤꯕ ꯑꯩ ꯔꯇꯟ ꯂꯥꯏꯅꯤ꯫ ꯉꯁꯤ ꯃꯅꯤꯄꯨꯔꯅ ꯎꯈ꯭ꯔꯨꯜ ꯗꯤꯁꯇ꯭ꯔꯤꯛꯇ ꯂꯩꯃꯥꯏꯗꯒꯤ ꯂꯩꯃꯥꯏꯗ ꯀꯥꯞꯄ ꯌꯥꯕ ꯃꯤꯁꯥꯏꯜ ꯁꯥꯐꯝ ꯑꯃ ꯑꯃꯁꯨꯡ ꯃꯅꯤꯄꯨꯔ ꯏꯔꯝꯗꯝ ꯑꯁꯦ ꯅꯨꯡꯉꯥꯏ ꯌꯥꯏꯐꯕ, ꯁꯦꯜ ꯊꯨꯝ ꯃꯔꯥꯡ ꯀꯥꯏꯕ ꯁ꯭ꯇꯦꯠ ꯑꯃ ꯑꯣꯏꯍꯟꯒꯅꯤ ꯍꯥꯏꯕꯒꯤ ꯄꯥꯟꯗꯝꯗ ꯄꯩꯁꯥ ꯁꯥꯐꯝ ꯐꯦꯛꯇꯔꯤ ꯑꯃꯒ ꯂꯤꯡꯈꯠꯅꯅꯕꯒꯤꯗꯃꯛ ꯎꯔꯦꯞ ꯎꯌꯨꯡ ꯇꯝꯈ꯭ꯔꯦ꯫ ꯊꯧꯔꯝ ꯑꯗꯨꯗ ꯆꯤꯐ ꯃꯤꯅꯤꯁꯇꯔꯅ ꯃꯈꯥ ꯇꯥꯔꯗꯨꯅ ꯍꯥꯏ, ꯂꯩꯃꯥꯏꯗꯒꯤ ꯂꯩꯃꯥꯏꯗ ꯀꯥꯞꯄ ꯌꯥꯕ ꯃꯤꯁꯥꯏꯜꯁꯤꯡ ꯃꯅꯤꯄꯨꯔꯒꯤ ꯑꯣꯏꯅ ꯁꯥꯖꯕꯁꯤꯅ ꯌꯨꯝꯂꯣꯟꯅꯔꯤꯕ ꯁ꯭ꯇꯦꯠꯁꯤꯡ ꯑꯃꯗꯤ ꯌꯨꯝꯊꯪꯅꯔꯤꯕ ꯂꯩꯕꯥꯛꯁꯤꯡꯗ ꯑꯀꯤ ꯇꯨꯖꯨꯡꯕ ꯄꯣꯛꯍꯟꯕ ꯉꯝꯂꯒꯅꯤ ꯍꯥꯏꯔꯤ꯫ ꯑꯃꯔꯣꯝꯗ ꯅꯨꯡꯉꯥꯏꯇꯕ ꯄꯥꯎ ꯑꯃꯗ, DSP ꯊꯣꯏꯊꯣꯏ, ꯈꯨꯠꯂꯥꯏꯕꯣꯏ ꯑꯃꯗꯤ ꯃꯨꯁꯇꯐꯥꯒꯤ ꯑꯄꯨꯟꯕ ꯌꯦꯟ ꯆꯥꯕꯒꯤ ꯃꯨꯛꯕꯥꯡ ꯚꯤꯗꯤꯑꯣ ꯑꯃ ꯊꯥꯒꯠꯂꯨꯔꯕ ꯃꯇꯨꯡꯗ ꯃꯅꯤꯄꯨꯔꯗ ꯕꯣꯏꯂꯔ ꯌꯦꯟ ꯑꯃꯠꯇ ꯁꯤꯠꯇ꯭ꯔꯦ ꯍꯥꯏꯅ ꯌꯦꯟ ꯂꯣꯏꯔꯤꯕ ꯃꯄꯨ ꯑꯃꯅ ꯌꯥꯝꯅ ꯅꯨꯡꯉꯥꯏꯇꯅ I Love You Cable TVꯗ ꯄꯥꯎꯗꯝꯂꯛꯂꯤ꯫ ꯍꯦꯠ, ꯃꯩ ꯃꯨꯠꯈ꯭ꯔꯦ, ꯃꯩ ꯃꯨꯠꯈ꯭ꯔꯦ, ꯍꯦꯠ꯫ ꯍꯦꯜꯊ ꯗꯥꯏꯔꯦꯛꯇꯔꯅ ꯆꯥꯎꯊꯣꯛꯅ ꯍꯥꯏꯔꯤ, ꯃꯅꯤꯄꯨꯔꯗ ꯀꯣꯚꯤꯗ-19ꯅ ꯅꯥꯕꯒꯤ ꯆꯥꯡ ꯌꯥꯝ ꯁꯥꯊꯤꯅ ꯐꯕ ꯍꯦꯟꯒꯠꯂꯛꯂꯦ꯫ ꯍꯧꯖꯤꯛ ꯍꯧꯖꯤꯛ ꯅꯥꯔꯤꯕ ꯈꯔ ꯑꯁꯤ ꯍꯅꯨ ꯍꯅꯥ ꯍꯅꯨꯕꯤ ꯈꯔ ꯈꯛꯇ ꯉꯥꯏꯔꯦ ꯍꯥꯏꯔꯤ꯫ ꯂꯣꯏꯅꯅ ꯃꯔꯛ ꯑꯁꯤꯗ ꯀꯣꯚꯤꯁꯤꯜ ꯍꯤꯗꯥꯛ ꯀꯥꯞꯊꯣꯛꯅꯕꯒꯤꯗꯃꯛ ꯐ꯭ꯔꯟꯠ ꯂꯥꯏꯟ ꯋꯥꯔꯀꯔꯒꯤ ꯃꯅꯨꯡ ꯆꯜꯂꯤꯕ ꯍꯦꯜꯊ ꯋꯥꯔꯀꯔ ꯈꯔ ꯀꯤꯗꯨꯅ ꯂꯣꯠꯂꯤꯕ ꯑꯁꯤ ꯊꯣꯛꯄꯤꯔꯛꯅꯕꯁꯨ ꯃꯍꯥꯛꯅ ꯑꯄꯤꯜ ꯇꯧꯈꯤ꯫ ꯊꯣꯔꯛꯇꯕ ꯍꯦꯜꯊ ꯋꯥꯔꯀꯔꯁꯤꯡ ꯔꯣꯗ ꯋꯥꯔꯀꯔ ꯑꯣꯏꯅ ꯇ꯭ꯔꯥꯟꯁꯐꯔ ꯇꯧꯔꯒ ꯖꯤꯔꯤꯗꯒꯤ ꯏꯝꯐꯥꯜ ꯐꯥꯎꯕ ꯔꯦꯜ ꯂꯝꯕꯤ ꯁꯦꯝꯂꯤꯕ ꯑꯁꯤꯗ ꯌꯥꯎꯍꯜꯂꯒꯅꯤꯁꯨ ꯍꯥꯏꯔꯤ꯫ ꯃꯔꯛ ꯑꯁꯤꯗ I Love You Cable Network TVꯅ ꯐꯪꯖꯕ ꯄꯥꯎꯗ, ꯍꯟꯗꯛꯀꯤ ꯆꯍꯤ ꯑꯁꯤꯗ ꯌꯣꯡꯆꯥꯛ ꯄꯥꯝꯕꯤ ꯀꯌꯥ ꯂꯦꯞꯀꯪ ꯀꯪꯗꯨꯅ ꯌꯣꯡꯆꯥꯛ ꯄꯨꯊꯣꯛꯄꯒꯤ ꯆꯥꯡ ꯌꯥꯝꯅ ꯋꯥꯠꯂꯤꯕ ꯑꯃꯗꯤ ꯌꯣꯡꯆꯥꯛ ꯇꯥꯡꯒꯗꯧꯔꯤꯕ ꯑꯁꯤ ꯀꯔꯤ ꯃꯔꯝꯒꯤꯅꯣ ꯍꯥꯏꯗꯨꯅ ꯊꯤꯒꯠꯂꯨꯕ ꯃꯇꯝꯗ, ꯌꯣꯡꯆꯥꯛ ꯄꯥꯝꯕꯤꯁꯤꯡ ꯑꯁꯤꯁꯨ ꯀꯣꯚꯤꯗ-19 ꯅꯥꯕ ꯊꯦꯡꯅꯔꯦ꯫ ꯂꯣꯏꯅꯅ ꯀꯣꯔꯣꯅꯥ ꯚꯥꯏꯔꯁ ꯑꯁꯤꯗꯒꯤ ꯉꯥꯛꯊꯣꯛꯅꯅꯕꯒꯤꯗꯃꯛ ꯌꯣꯡꯆꯥꯛ ꯄꯥꯝꯕꯤꯁꯤꯡꯗ ꯐꯅꯦꯛ ꯁꯦꯠꯄꯒꯤ ꯃꯍꯨꯠꯇ ꯃꯥꯁꯛ ꯑꯣꯏꯅ ꯇꯨꯕꯤꯔꯒ ꯎꯞꯄꯤꯌꯨ ꯍꯥꯏꯗꯨꯅꯁꯨ ꯍꯣꯔꯇꯤꯀꯜꯆꯔ ꯗꯥꯏꯔꯦꯛꯇꯔꯅ ꯐꯣꯡꯗꯣꯔꯛꯂꯤ꯫ ꯂꯣꯏꯅ ꯂꯣꯏꯅꯅ ꯎꯈ꯭ꯔꯨꯜꯒꯤ ꯀꯆꯥꯏꯒꯤ ꯆꯝꯄ꯭ꯔꯥ ꯄꯥꯝꯕꯤꯁꯤꯡ ꯑꯁꯤꯁꯨ ꯀꯣꯚꯤꯗ-19ꯅ ꯅꯥꯕ ꯊꯦꯡꯅꯔꯦ꯫ ꯃꯔꯝ ꯑꯗꯨꯅ ꯆꯝꯄ꯭ꯔꯥꯁꯤꯡ ꯄꯥꯟꯗꯕꯅꯤ, ꯄꯥꯜꯂꯕꯁꯨ ꯈꯣꯏꯇ꯭ꯔꯤꯡ ꯈꯣꯏꯇ꯭ꯔꯤꯡ ꯈꯣꯏꯒꯅꯤ ꯍꯥꯏꯔꯤ꯫ ꯄ꯭ꯔꯥꯏꯝ ꯃꯤꯅꯤꯁꯇꯔꯒꯤ ꯃꯟ ꯀꯤ ꯕꯥꯠ 13ꯁꯨꯕ ꯏꯗꯤꯁꯟ ꯍꯌꯦꯡ ꯑꯌꯨꯛ ꯄꯨꯡ 11 ꯇꯥꯕ ꯃꯇꯝꯗ ꯑꯥꯀꯥꯁꯕꯥꯅꯤꯒꯤ ꯊꯣꯡꯗ ꯁꯟꯗꯣꯛꯂꯒꯅꯤ꯫ ꯃꯁꯤ ꯑꯥꯀꯥꯁꯕꯥꯅꯤꯒꯤ ꯐꯦꯁꯕꯨꯛ ꯄꯦꯖ ꯑꯃꯗꯤ ꯌꯨꯇꯨꯕ ꯆꯦꯅꯦꯜꯁꯤꯡꯗ ꯂꯣꯏꯅꯅ ꯑꯥꯀꯥꯁꯕꯥꯅꯤ ꯏꯝꯐꯥꯜꯒꯤ ꯂꯩꯔꯤꯕ ꯕꯦꯡꯛ ꯑꯦꯀꯥꯎꯟꯗꯒꯤꯁꯨ ꯇꯥꯕ ꯐꯪꯕꯤꯒꯅꯤ꯫ ꯂꯣꯏꯅ ꯂꯣꯏꯅꯅ ꯑꯥꯀꯥꯁꯕꯥꯅꯤꯒꯤ ꯒꯦꯠꯇ ꯊꯥꯔꯤꯕ ꯂꯩ ꯃꯈꯣꯡ ꯑꯁꯤꯗꯁꯨ ꯃꯣꯕꯥꯏꯜꯗ ꯊꯥꯗꯣꯛꯇꯨꯅ ꯇꯥꯍꯟꯒꯅꯤ ꯍꯥꯏꯔꯤ꯫ ꯇꯥꯕꯤꯅꯤꯡꯕꯁꯤꯡꯅ ꯑꯥꯀꯥꯁꯕꯥꯅꯤ ꯒꯦꯠꯇ ꯂꯥꯛꯂꯒ ꯐꯝꯂꯒ ꯇꯥꯕꯤꯔꯕꯁꯨ ꯌꯥꯒꯅꯤ ꯍꯥꯏꯔꯤ꯫ ꯄ꯭ꯔꯥꯏꯝ ꯃꯤꯅꯤꯁꯇꯔꯒꯤ ꯃꯪꯒꯤ ꯚꯥꯁꯟ ꯑꯁꯦ ꯃꯤꯌꯥꯝꯗ ꯍꯦꯟꯅ ꯒ꯭ꯌꯥꯟ ꯇꯥꯍꯟꯅꯕꯒꯤꯗꯃꯛ ꯄꯥꯏꯇꯦ ꯂꯣꯟꯗ ꯁꯟꯗꯣꯛꯇꯨꯅ ꯃꯅꯤꯄꯨꯔ ꯑꯄꯨꯟꯕꯗ ꯇꯥꯍꯟꯒꯅꯤꯁꯨ ꯍꯥꯏꯔꯤ꯫ ꯍꯧꯖꯤꯛ ꯑꯃꯨꯛ ꯑꯔꯣꯏꯕꯗ ꯑꯏꯪ ꯑꯁꯥꯒꯤ ꯄꯥꯎ ꯇꯥꯃꯤꯟꯅꯔꯁꯤ꯫ ꯉꯁꯤ ꯁꯥꯈꯤꯕꯒꯤ ꯆꯥꯡꯗ ꯎ ꯃꯣꯔꯣꯛ ꯂꯥꯏꯇꯪ 3, ꯃꯩꯇꯩ ꯃꯣꯔꯣꯛ ꯂꯤꯈꯥꯏ ꯑꯃꯒ 87ꯀꯅꯤ꯫ ꯑꯗꯨꯒ ꯏꯪꯕꯒꯤ ꯆꯥꯡꯗꯅ ꯎꯁꯥ ꯐꯦꯟ ꯑꯍꯨꯝ, ꯕꯔꯞ ꯎꯄꯨ 30, ꯂꯣꯏꯅꯅ ꯐ꯭ꯔꯤꯖ ꯇꯔꯦꯠꯀꯅꯤ꯫ ꯑꯏꯪ ꯑꯁꯥꯒꯤ ꯄꯥꯎ ꯑꯁꯦ ꯇꯥꯍꯟꯖꯕꯒ ꯂꯣꯏꯅꯅ ꯍꯧꯖꯤꯛ ꯐꯥꯎꯕꯒꯤꯗꯤ I love you cable ꯇꯤꯚꯤꯅ ꯄꯤꯖꯕ ꯄꯥꯎ ꯃꯇꯥꯡ ꯑꯁꯤ ꯂꯣꯏꯁꯤꯟꯖꯔꯦ꯫ ꯃꯊꯪꯒꯤ ꯄꯨꯡꯖꯥꯗ ꯑꯗꯣꯝꯕꯨ ꯑꯃꯨꯛ ꯉꯥꯏꯖꯔꯝꯒꯦ꯫ ꯍꯧꯖꯤꯛ ꯐꯥꯎꯕꯒꯤꯗꯤ thank you. ꯏꯆꯦꯃ, ꯑꯩꯈꯣꯏ ꯅꯨꯄꯥꯗꯣ ꯑꯣꯟꯊꯣꯛꯅ ꯃꯃꯤꯠ ꯁꯣꯏꯈ꯭ꯔꯕ꯫ ꯃꯥꯒꯤꯅꯦ ꯄꯣꯁꯇꯤꯡ ꯇꯥꯐꯝ ꯇꯥꯐꯝꯗꯅꯦ ꯑꯩꯁꯦ ꯏꯟꯅꯗꯕ ꯌꯥꯗꯕ꯫ ꯑꯗꯨꯅꯅꯦ ꯑꯩꯁꯦ ꯃꯥꯅ ꯍꯦꯛ ꯄꯣꯁꯇꯤꯡ ꯇꯥꯕ ꯈꯨꯗꯤꯡꯒꯤꯅꯦ ꯀꯣꯏꯆꯦꯟ ꯆꯦꯟꯗꯅ ꯃꯥꯒꯤ ꯃꯇꯨꯡ ꯏꯟꯅꯅꯕ ꯍꯣꯠꯅꯔꯤꯁꯦ꯫ ꯍꯣꯏꯗ, ꯑꯝꯍꯥꯅꯤꯗ, ꯑꯩꯈꯣꯏꯒꯤꯁꯨꯅꯦ ꯏꯆꯥꯅꯨꯄꯥꯗꯣ ꯏꯟꯖꯤꯅꯤꯌꯥꯔꯤꯡ ꯇꯝꯍꯟꯗꯨꯅꯅꯦ ꯊꯝꯕꯅꯦ꯫ ꯍꯟꯗꯛ ꯂꯣꯏꯒꯗꯕ ꯆꯍꯤ ꯑꯃꯠꯇ ꯉꯥꯏꯔꯕꯅꯦ꯫ ꯑꯗꯨꯅꯦ ꯏꯁꯨ ꯅꯨꯄꯥ ꯑꯃ ꯐꯪꯉꯦ ꯍꯥꯏꯗꯅꯅꯦ ꯃꯈꯣꯏꯒꯤꯅꯦ ꯁꯦꯕꯥ ꯇꯧꯅꯅꯕ ꯑꯣꯏꯅ ꯆꯠꯂꯤꯕꯁꯤꯅꯤ꯫ ꯑꯝꯍꯥꯅꯤ꯫ ꯁꯦ, ꯑꯗꯨꯏ ꯁꯔꯨꯛꯄꯨꯗꯤꯅꯦ ꯀꯥꯟꯅꯗꯦꯁꯦ꯫ ꯂꯝꯁꯥꯡ ꯆꯠꯄꯁꯤꯗ ꯅꯨꯡꯉꯥꯏꯅꯅꯕ ꯋꯥꯔꯤ ꯅꯨꯡꯉꯥꯏ ꯅꯨꯡꯉꯥꯏꯕ ꯑꯣꯏꯅ ꯁꯥꯗꯨꯅ ꯆꯠꯁꯦꯁꯦ꯫ ꯑꯩꯅꯦ, ꯏꯆꯦꯅꯦ, ꯋꯥꯔꯤ ꯅꯨꯡꯉꯥꯏꯕ ꯑꯃ ꯂꯤꯔꯛꯀꯦꯁꯦ꯫ ꯐꯝꯃꯦꯟꯗ ꯐꯝꯂꯤꯕꯤꯅꯦ, ꯃꯕꯣꯛ ꯍꯅꯨꯕꯤꯗꯣ ꯇꯝꯅ ꯆꯦꯟꯁꯤꯜꯂꯛꯄꯗ ꯑꯉꯥꯡꯗꯣ ꯆꯨꯔꯤ ꯇꯥꯐꯝꯗ ꯌꯨꯡꯁꯤꯟꯈ꯭ꯔꯦ꯫ ꯃꯈꯨꯠ ꯑꯅꯤꯃꯛ ꯃꯑꯣꯡ ꯆꯥꯗꯅ ꯅꯟꯁꯤꯟꯈꯤꯕꯗꯨꯗ ꯒꯥꯔꯤ ꯆꯀꯥ ꯎꯪꯕꯗꯧꯅ ꯍꯧꯒꯠꯄ ꯉꯝꯗꯗꯨꯅꯅꯦ ꯀꯞꯇꯨꯅ ꯑꯗꯨꯝ ꯂꯩꯔꯦ꯫ ꯇꯧꯔꯤꯕ ꯃꯇꯧ ꯑꯗꯨ ꯎꯕꯗ ꯃꯕꯣꯛ ꯍꯅꯨꯕꯤꯗꯨꯅꯅꯦ ꯃꯌꯥ ꯏꯀꯣꯞ ꯍꯦꯛ ꯀꯣꯞꯅ ꯍꯥꯏꯔꯛꯏ, "ꯏꯕꯨꯡꯉꯣ, ꯍꯧꯒꯠꯄ ꯉꯝꯗ꯭ꯔꯕꯔꯥ? ꯏꯕꯣꯛꯀꯤ ꯅꯥꯛꯁꯤꯗ ꯂꯥꯎ, ꯏꯕꯣꯛ ꯆꯤꯡꯈꯠꯄꯤꯒꯦ꯫" ꯑꯗꯩꯗꯤ ꯁꯨꯃꯥꯡ ꯃꯇꯣꯟꯗ ꯉꯁꯥꯏꯗꯒꯤ ꯐꯤ ꯁꯨꯔꯤꯕꯤ ꯑꯉꯥꯡꯒꯤ ꯃꯃꯥꯗꯣ ꯍꯅꯨꯕꯤꯗꯨꯒꯤ ꯋꯥꯗꯨꯗ ꯁꯥꯎꯔꯛꯇꯨꯅꯅꯦ ꯐꯤ ꯐꯤ ꯀꯥꯝꯅ ꯍꯥꯏꯔꯛꯏ, "ꯇꯨꯁꯤꯟꯗꯨꯅ ꯍꯧꯒꯠꯄ ꯉꯝꯗ꯭ꯔꯕ ꯑꯉꯥꯡ ꯑꯁꯤꯅ ꯅꯅꯥꯛꯇ ꯀꯃꯥꯏꯅ ꯂꯥꯛꯄ ꯉꯝꯗꯧꯔꯤꯅꯣ? ꯅꯅꯥꯛꯇ ꯂꯥꯛꯄꯕꯨ ꯉꯝꯂꯕꯗꯤ ꯏꯕꯣꯛꯅ ꯆꯤꯡꯈꯠꯄꯤꯗ꯭ꯔꯕꯁꯨ ꯌꯥꯔꯦꯅꯦ꯫" ꯑꯗꯨꯗꯒꯤꯅꯦ ꯍꯅꯨꯕꯤꯗꯨꯅ ꯏꯇꯞ ꯇꯞꯄ ꯃꯈꯩ ꯑꯃꯨꯛ ꯍꯥꯏꯔꯛꯏ, "ꯑꯗꯨ ꯑꯣꯏꯔꯒꯅ ꯅꯪꯅ ꯑꯩꯕꯨ ꯅꯆꯥꯗꯨꯒꯤ ꯃꯅꯥꯛꯇ ꯄꯣꯔꯒ ꯊꯥꯡꯖꯤꯜꯂꯔ ꯂꯥꯎ, ꯅꯆꯥꯗꯣ ꯑꯩ ꯆꯤꯡꯈꯠꯄꯤꯒꯦ꯫" ꯁꯤꯅꯤꯗꯅ꯫ ꯌꯥꯝ ꯅꯨꯡꯉꯥꯏꯔꯤꯌꯦ, ꯌꯥꯝ ꯅꯨꯡꯉꯥꯏꯔꯤꯌꯦ ꯏꯆꯦ꯫ ꯏꯆꯦꯒꯤ ꯋꯥꯔꯤꯗꯣ ꯌꯥꯝ ꯅꯨꯡꯉꯥꯏꯔꯤꯌꯦ꯫ ꯑꯩꯁꯨ ꯑꯃ ꯂꯤꯔꯛꯀꯦꯕ ꯏꯆꯦ, ꯅꯨꯡꯉꯥꯏꯕ꯭ꯔꯥ ꯌꯦꯡꯉꯣꯕꯀꯣ꯫ ꯑꯩꯁꯨ ꯑꯃ ꯂꯤꯔꯛꯀꯦ꯫ ꯏꯆꯦ, ꯋꯥꯔꯤꯁꯤꯒꯤ ꯃꯃꯤꯡꯅꯅꯦ ꯖꯋꯥꯍꯔꯂꯥꯜ ꯅꯦꯍꯔꯨ ꯁꯤꯅꯦꯕꯀꯣ꯫ ꯂꯝꯗꯝ ꯑꯁꯤꯗ ꯃꯤꯇꯣꯞ ꯃꯤꯌꯥꯟꯆꯥꯁꯤꯡ ꯂꯩꯕ ꯌꯥꯔꯣꯏ ꯍꯥꯏꯅꯅꯦ ꯍꯥꯏꯕꯒꯤ ꯏꯍꯧꯕꯨ ꯁꯧꯒꯠꯄꯅꯦ ꯑꯣꯏꯅ ꯅꯍꯥ ꯑꯃꯅ ꯖꯋꯥꯍꯔꯂꯥꯜ ꯅꯦꯍꯔꯨꯒꯤ ꯃꯤꯇꯝ ꯑꯗꯣ ꯊꯨꯒꯥꯏꯅꯅꯕ ꯃꯤꯇꯝ ꯑꯗꯨꯒꯤ ꯃꯈꯣꯡꯗꯅꯦ ꯕꯣꯝ ꯐꯤꯠ ꯇꯧꯔꯤꯉꯩꯗꯨꯗ ꯁꯣꯏꯈꯤꯗꯨꯅ ꯄꯣꯈꯥꯏꯔꯛꯄꯗ ꯃꯈꯨꯠ ꯑꯅꯤꯗꯣ ꯀꯛꯈ꯭ꯔꯦꯗꯣ꯫ ꯃꯐꯝ ꯀꯌꯥꯗꯁꯨ ꯊꯤꯅ ꯁꯣꯛꯂꯦ꯫ ꯃꯅꯥꯛꯇꯅꯦ ꯃꯊꯧ ꯇꯥꯔꯝꯕ ꯄꯨꯂꯤꯁ ꯈꯔ ꯆꯦꯟꯁꯤꯜꯂꯛꯂꯒꯅꯦ ꯑꯁꯣꯛꯄꯗꯣ ꯔꯤꯝꯁ ꯍꯣꯁꯄꯤꯇꯥꯜꯗ ꯄꯨꯅꯕ ꯍꯣꯠꯅꯔꯛꯄꯗ ꯅꯍꯥꯗꯨꯅ ꯌꯥꯝꯅ ꯋꯥꯅ ꯍꯥꯏꯔꯛꯄꯩ ꯋꯥꯅꯤ, "ꯖꯦꯅꯤꯝꯁꯇ ꯑꯣꯏꯅ ꯄꯨꯕꯤꯌꯨ꯫" ꯄꯨꯂꯤꯁ ꯑꯃꯅ ꯑꯃꯨꯛ ꯍꯪꯖꯤꯜꯂꯤ, "ꯀꯔꯤꯒꯤꯅꯣ ꯑꯗꯨꯗꯤ?" ꯑꯗꯨꯗꯒꯤꯅꯦ ꯑꯁꯣꯛꯄ ꯅꯍꯥꯗꯨꯅ ꯈꯨꯝꯃꯦ, "ꯔꯤꯝꯁꯀꯤ ꯗꯥꯛꯇꯔꯁꯤꯡꯗꯒꯤꯗꯤ ꯖꯦꯅꯤꯝꯁꯀꯤꯅ ꯍꯦꯟꯅ ꯊꯥꯖꯩ꯫" ꯑꯗꯒꯤ ꯄꯨꯂꯤꯁ ꯑꯃꯅ ꯏꯉꯛ ꯉꯛꯅ ꯍꯪꯂꯛꯏ, "ꯖꯋꯥꯍꯔꯂꯥꯜ ꯅꯦꯍꯔꯨ ꯌꯥꯅꯤꯡꯗꯦ ꯍꯥꯏꯗꯨꯅ ꯖꯋꯥꯍꯔꯂꯥꯜ ꯅꯦꯍꯔꯨꯒꯤ ꯃꯤꯇꯝ ꯊꯨꯒꯥꯏꯅꯕ ꯇꯧꯔꯝꯕ ꯅꯪꯅ ꯅꯁꯥ ꯍꯤꯡꯖꯅꯅꯕꯒꯤꯗꯃꯛ Jawaharlal Nehru Institute of Medical Scienceꯇ ꯄꯨ ꯍꯥꯏꯔꯕꯀꯣ?" ꯑꯗꯨꯗꯒꯤꯗꯤ ꯅꯍꯥꯗꯨꯅꯅꯦ, "ꯍꯩꯃꯥ, ꯖꯦꯅꯤꯝꯁ ꯍꯥꯏꯕꯕꯨ Jawaharlal Nehru Institute of Medical Science ꯍꯥꯏꯕ꯭ꯔꯣ? ꯑꯩ ꯄꯨꯕꯤꯔꯅꯨ ꯌꯥꯔꯦ, ꯑꯩ ꯄꯨꯕꯤꯔꯅꯨ, ꯌꯥꯔꯅꯤ, ꯌꯥꯔꯅꯤ" ꯍꯥꯏꯔꯤ꯫ ꯑꯗꯨꯗꯩꯗꯤ ꯄꯨꯂꯤꯁ ꯑꯃꯅꯅꯦ ꯐꯥꯒꯤ ꯑꯣꯏ ꯀꯔꯤ ꯑꯣꯏꯅꯦ, "ꯐꯔꯦ, ꯐꯔꯦ, ꯑꯗꯨꯗꯤꯅꯦ ꯅꯪ ꯁꯟꯖꯦꯟ ꯊꯣꯡꯁꯤꯗ ꯊꯥꯗꯕꯤꯔꯝꯃꯒꯦꯀꯣ" ꯍꯥꯏꯔꯛꯄꯩ ꯋꯥꯅꯤꯗ꯫